ꯈꯨꯔꯨꯝꯖꯔꯤ꯫ PK channel ꯃꯤꯠꯌꯦꯡ ꯇꯥꯕꯤꯔꯤꯕ ꯈꯨꯗꯤꯡꯃꯛꯄꯨ ꯑꯗꯣꯝꯒꯤ ꯃꯔꯨꯞ ꯀꯥꯃꯦꯁꯣꯔ ꯃꯉꯥꯡꯅ ꯉꯁꯤꯁꯨ ꯑꯗꯨꯃꯛ ꯇꯔꯥꯝꯅ ꯑꯣꯛꯆꯔꯤ ꯑꯃꯗꯤ ꯀꯣꯛꯅꯧꯅ ꯈꯨꯔꯨꯝꯖꯔꯤ꯫ ꯆꯦꯅꯦꯜ ꯑꯁꯤꯅ ꯄꯔꯤꯡ ꯅꯥꯏꯅ ꯁꯟꯗꯣꯛꯇꯨꯅ ꯂꯥꯛꯏꯕ ꯌꯨꯝꯕꯥꯜꯂꯣꯟ ꯂꯝꯖꯦꯟꯒꯤ ꯉꯁꯤ 23ꯁꯨꯕ ꯇꯥꯡꯀꯛꯇ ꯃꯤꯌꯥꯝꯗ ꯏꯅꯧ ꯅꯧꯕ ꯇꯣꯄꯤꯛ ꯑꯃꯇꯪ ꯈꯨꯗꯣꯜ ꯇꯝꯖꯒꯦ꯫ ꯉꯁꯤꯒꯤ ꯇꯣꯄꯤꯛꯇ ꯊꯝꯖꯒꯦ, ꯅꯨꯄꯤꯁꯤꯡꯅ ꯀꯔꯝꯕ ꯊꯕꯥꯟꯗ ꯃꯄꯥꯝꯗ ꯆꯠꯍꯩꯗꯕ ꯊꯕꯥꯟ ꯂꯩꯕꯒꯦ ꯍꯥꯏꯕꯗꯨꯒꯤ ꯃꯇꯥꯡꯗ ꯃꯤꯌꯥꯝꯗ ꯊꯝꯖꯒꯦ꯫ ꯇꯁꯦꯡꯕꯒꯤꯗꯤ ꯍꯥꯏꯔꯤꯕ ꯑꯁꯤꯒꯨꯝꯕ ꯍꯧꯖꯤꯛꯀꯤ ꯃꯇꯝꯁꯤꯗꯗꯤ ꯃꯄꯨꯡ ꯑꯣꯏꯅ ꯃꯧꯁꯤꯡꯅ ꯃꯥꯒꯤ ꯃꯥꯒꯤ ꯃꯄꯥꯝꯗ ꯆꯠꯄ ꯃꯇꯝꯗ ꯊꯕꯥꯟꯁꯤꯡꯁꯤ ꯌꯦꯡꯗꯅ ꯆꯠꯄꯗꯒꯤ ꯑꯐꯕ ꯐꯠꯇꯕ ꯀꯌꯥ ꯑꯃ ꯊꯦꯡꯅꯕꯒꯤ ꯇꯥꯟꯖꯥꯗꯨ ꯑꯩꯈꯣꯏꯅ ꯀꯌꯥ ꯑꯃ ꯃꯤꯠꯇ ꯎꯗꯨꯅ ꯂꯩꯔꯤ꯫ ꯍꯥꯏꯔꯤꯕꯁꯤꯡ ꯑꯁꯤꯗꯒꯤ ꯈꯖꯤꯛꯇꯪ ꯑꯣꯏꯔꯁꯨ ꯐꯅꯕꯒꯤꯗꯃꯛꯇ ꯍꯥꯏꯗꯨꯅ ꯉꯁꯤꯒꯤ ꯌꯨꯝꯕꯥꯜꯂꯣꯟ ꯂꯝꯖꯤꯡ 23ꯁꯨꯕ ꯇꯥꯡꯀꯛ ꯑꯁꯤꯗ ꯃꯤꯌꯥꯝꯗ ꯈꯨꯗꯣꯜ ꯇꯝꯖꯕꯅꯤ꯫ ꯂꯣꯏꯅꯅ ꯅꯨꯄꯤꯁꯤꯡꯅ ꯗꯁꯥ ꯂꯪꯐꯝꯗ, ꯍꯥꯏꯕꯗꯤ ꯆꯐꯨ, ꯎꯋꯥꯟ, ꯈꯥꯕꯩ ꯆꯦꯒꯞꯅ ꯇꯥꯕ ꯅꯠꯇ꯭ꯔꯒ ꯔꯥꯁꯤꯗ ꯄꯛꯅꯕ ꯄꯛꯅꯗꯕ ꯂꯩꯕꯁꯤꯡ ꯑꯁꯤ ꯀꯔꯤ ꯇꯧꯔꯒꯗꯤ ꯀꯣꯛꯀꯅꯤ ꯍꯥꯏꯕꯗꯨꯒꯤ ꯃꯇꯥꯡꯗꯁꯨ ꯃꯤꯌꯥꯝꯗ ꯑꯗꯨꯃꯛ ꯈꯨꯗꯣꯜ ꯇꯝꯖꯒꯦ ꯉꯁꯤꯒꯤ ꯕ꯭ꯂꯣꯒ ꯑꯁꯤꯗ꯫ ꯂꯣꯏꯅꯅ ꯑꯩꯒꯤ ꯆꯦꯅꯦꯜ ꯄꯣꯊꯥꯃꯤꯟꯅꯁꯤ ꯈꯪꯃꯤꯟꯅꯁꯤ ꯂꯥꯏꯛ ꯇꯧꯕ, ꯁꯤꯌꯥꯔ ꯇꯧꯕ, ꯃꯄꯨꯡ ꯑꯣꯏꯅ ꯁꯕꯁꯀ꯭ꯔꯥꯏꯕ ꯇꯧꯕꯗꯤ ꯀꯥꯎꯕꯤꯒꯅꯨ ꯍꯥꯏꯕꯁꯤ ꯊꯝꯖꯒꯦ꯫ ꯑꯃꯗꯤ ꯑꯩ ꯌꯨꯝꯕꯥꯜꯂꯣꯟ ꯂꯝꯖꯤꯡꯒꯤ ꯇꯥꯡꯀꯛ ꯑꯁꯤ ꯄꯔꯤꯡ ꯅꯥꯏꯅ ꯁꯟꯗꯣꯛꯇꯨꯅ ꯂꯥꯛꯅꯤꯡꯕꯅꯤ, ꯑꯗꯨꯕꯨ ꯍꯧꯖꯤꯛ ꯍꯧꯖꯤꯛ HSLC ꯑꯦꯛꯖꯥꯃꯤꯅꯦꯁꯟꯁꯤꯗ ꯑꯩꯒꯤ ꯕꯣꯔꯗꯤꯡꯗ ꯂꯩꯔꯤꯕ ꯁꯥꯇ꯭ꯔ ꯁꯥꯇ꯭ꯔꯤꯁꯤꯡ, ꯑꯩꯒꯤ ꯇ꯭ꯌꯨꯁꯟꯗ ꯇꯝꯕꯤꯔꯤꯕ ꯁꯥꯇ꯭ꯔ ꯁꯥꯇ꯭ꯔꯤꯁꯤꯡ ꯀꯌꯥ ꯑꯃ ꯑꯦꯛꯖꯥꯝꯁꯤꯗ ꯑꯦꯄꯤꯌꯥꯔ ꯇꯧꯕꯅ ꯃꯔꯝ ꯑꯣꯏꯔꯀꯥꯟꯗ ꯅꯪꯗꯕ ꯈꯔ ꯂꯩ꯫ ꯑꯗꯨꯅ ꯃꯌꯥꯝꯒꯤꯗꯤ ꯉꯥꯏꯍꯥꯛꯇꯪ ꯄꯣꯊꯥꯅꯕꯒꯤꯗꯃꯛꯇ ꯍꯥꯏꯗꯨꯅ ꯑꯩꯅ ꯑꯩꯈꯣꯏꯒꯤ ꯂꯥꯏꯀꯤꯒꯤ ꯃꯌꯥꯝꯅ ꯑꯦꯛꯇꯤꯡ ꯇꯧꯕꯤꯔꯤꯕꯁꯤꯡ ꯑꯗꯨ ꯉꯥꯏꯍꯥꯛꯇꯪ ꯑꯩꯅ ꯑꯁꯪꯕ ꯃꯇꯝꯗ ꯂꯧꯈꯠꯆꯔꯦ ꯍꯥꯏꯔꯒ ꯃꯌꯥꯝꯒꯤ ꯉꯥꯏꯍꯥꯛꯇꯪ ꯅꯨꯡꯉꯥꯏꯅꯕꯒꯤꯗꯃꯛꯇ ꯑꯩꯅ ꯈꯨꯗꯣꯜ ꯇꯝꯖꯈꯤꯕꯁꯤꯡ ꯑꯗꯨ ꯃꯌꯥꯝꯅ ꯅꯨꯡꯉꯥꯏꯕ ꯑꯣꯔ ꯅꯨꯡꯉꯥꯏꯕꯤꯗꯕ ꯀꯌꯥꯗꯣ ꯑꯗꯨꯃꯛ ꯑꯗꯨꯒꯤ ꯇꯣꯉꯥꯟ ꯇꯣꯉꯥꯟꯕ ꯀꯃꯦꯟ ꯀꯌꯥ ꯑꯃ ꯂꯥꯛꯄꯤ꯫ ꯑꯗꯨꯕꯨ ꯌꯨꯝꯕꯥꯜꯂꯣꯟ ꯂꯝꯖꯤꯡꯗꯤ ꯊꯥꯔꯛꯑꯔꯣꯏꯗ꯭ꯔꯥ ꯍꯥꯏꯕꯅꯆꯤꯡꯕ ꯀꯌꯥꯗꯣ ꯑꯩ ꯁꯣꯏꯗꯅꯃꯛꯀꯤ ꯇꯣꯉꯥꯟ ꯇꯣꯉꯥꯟꯕ ꯇꯣꯄꯤꯛ, ꯃꯌꯥꯝꯗ ꯀꯥꯟꯅꯔꯒꯗꯕ ꯇꯣꯄꯤꯛ ꯀꯌꯥ ꯑꯃ ꯑꯩ ꯁꯦꯝ ꯁꯥꯗꯨꯅ ꯂꯩꯔꯕꯅꯤ꯫ ꯍꯥꯏꯔꯤꯕ ꯑꯦꯛꯖꯥꯃꯤꯅꯦꯁꯟꯁꯤ ꯍꯦꯛ ꯂꯣꯏꯔꯒꯗꯤ ꯄꯔꯤꯡ ꯅꯥꯏꯅ ꯁꯟꯗꯣꯛꯆꯅꯕꯒꯤꯗꯃꯛꯇ ꯊꯝꯖꯒꯦ꯫ ꯑꯗꯨꯒ ꯍꯧꯖꯤꯛ ꯑꯩꯅ ꯂꯩꯖꯔꯤꯕ ꯃꯐꯝ ꯑꯁꯤꯁꯨ ꯑꯩꯒꯤ ꯏꯪꯈꯣꯜꯗ ꯂꯩꯖꯕꯅꯤ꯫ ꯃꯔꯝꯗꯤ ꯍꯧꯖꯤꯛ ꯑꯉꯥꯡꯁꯤꯡꯗꯨ ꯂꯥꯏꯔꯤꯛ ꯂꯥꯏꯁꯨ ꯄꯥꯕ ꯑꯃꯗꯤ ꯃꯣꯏꯒꯤ ꯀꯣꯆꯤꯡ ꯀꯌꯥ ꯑꯃ ꯇꯧꯍꯧꯕ ꯃꯔꯝꯅ ꯑꯣꯏꯔꯒ ꯍꯧꯖꯤꯛ ꯑꯩꯁꯤ ꯃꯄꯥꯟꯗ ꯊꯣꯛꯆꯔꯛꯑꯦ ꯍꯥꯏꯔꯒ ꯏꯪꯈꯣꯜꯗ ꯉꯁꯤꯒꯤ ꯔꯦꯀꯣꯔꯗꯤꯡꯁꯤ ꯂꯧꯖꯕꯅꯤ꯫ ꯃꯌꯥꯝꯗ ꯇꯥꯟꯖꯥ ꯑꯃꯇꯪ ꯂꯧꯖꯔꯒ ꯈꯨꯗꯣꯜ ꯇꯝꯖꯒꯦ ꯍꯥꯏꯗꯨꯅ꯫ ꯑꯗꯨꯅ ꯑꯍꯥꯟꯕꯗ ꯑꯩꯅ ꯉꯁꯤ ꯊꯝꯖꯅꯤꯡꯕꯗꯤ, ꯃꯄꯨꯡ ꯑꯣꯏꯅ ꯑꯩꯈꯣꯏ ꯃꯧꯁꯤꯡꯅ ꯃꯄꯥꯝꯗ ꯆꯠꯂꯣꯏꯗꯕ ꯊꯕꯥꯟꯁꯦ ꯑꯩꯈꯣꯏ ꯃꯥꯄꯟꯅꯤ, ꯃꯥꯄꯟꯅ ꯂꯣꯏꯕ ꯍꯥꯏꯇꯥꯔꯦꯀꯣ꯫ ꯑꯩꯈꯣꯏꯅ ꯈꯪꯉꯦ꯫ ꯑꯗꯨꯗꯤ 9ꯅꯤ ꯄꯥꯟꯕ, 19ꯅꯤ ꯄꯥꯟꯕ, 29ꯅꯤ ꯄꯥꯟꯕ ꯍꯥꯏꯔꯤꯕ ꯊꯕꯥꯜꯁꯤꯡ ꯑꯁꯤꯗ ꯄꯥꯟꯕ ꯇꯥꯔꯒꯗꯤ ꯑꯩꯈꯣꯏ ꯌꯥꯔꯤꯕ ꯃꯈꯩꯗꯤ, ꯌꯥꯔꯤꯕ ꯃꯈꯩ ꯅꯠꯇꯦ, ꯇꯉꯥꯏ ꯐꯗꯅ ꯃꯁꯤ ꯏꯄꯥꯝꯗ ꯁꯨꯡꯆꯠ ꯆꯠꯄꯤꯔꯨꯔꯒꯅꯨ꯫ ꯃꯁꯤꯗ ꯆꯠꯄꯒꯨꯝꯕ ꯊꯣꯛꯄ ꯇꯥꯔꯒꯗꯤ ꯑꯩꯈꯣꯏꯅ ꯑꯅꯤꯡꯕ ꯑꯄꯥꯝꯕ ꯈꯔ ꯂꯩꯔꯒ ꯂꯥꯛꯏꯕ ꯈꯨꯗꯤꯡꯃꯛ, ꯐꯪꯅꯤꯡꯕ ꯄꯣꯠ ꯈꯨꯗꯤꯡꯃꯛꯁꯨ ꯐꯪꯕ ꯋꯥꯒꯅꯤ ꯑꯃꯗꯤ ꯑꯐꯕꯁꯨ ꯑꯣꯏꯗꯦ, ꯃꯁꯥꯗ ꯗꯁꯥ ꯂꯥꯡꯈꯣꯜ ꯀꯌꯥ ꯑꯃꯁꯨ ꯃꯇꯝꯗ ꯂꯣꯏꯅ ꯊꯩꯈꯤꯅꯤ ꯍꯥꯏꯕꯁꯤ ꯊꯝꯖꯒꯦ꯫ ꯑꯗꯨꯅ ꯃꯁꯤ ꯌꯥꯔꯤꯕ ꯃꯈꯩꯗꯤ ꯑꯩꯈꯣꯏꯅ ꯅꯨꯄꯤꯁꯤꯡꯅ ꯃꯥꯒꯤ ꯃꯄꯥꯝꯗ ꯆꯠꯄ ꯃꯇꯝꯗ 9ꯅꯤ ꯄꯥꯟꯕꯁꯤꯡꯁꯤꯗ ꯑꯩꯈꯣꯏ ꯆꯠꯇꯕꯅ ꯈ꯭ꯋꯥꯏꯗꯒꯤ ꯍꯦꯟꯅ ꯐꯔꯦ ꯍꯥꯏꯕꯁꯤ ꯊꯝꯖꯒꯦ꯫ ꯑꯗꯨꯒ ꯑꯅꯤꯁꯨꯕꯗ ꯉꯁꯤꯒꯤ ꯇꯥꯡꯀꯛꯁꯤꯗ ꯑꯩꯅ ꯊꯝꯖꯅꯤꯡꯕꯗꯤ, ꯑꯩꯈꯣꯏ ꯃꯃꯥꯡꯗ ꯑꯩꯅ ꯇꯣꯉꯥꯟ ꯇꯣꯉꯥꯟꯕ ꯕ꯭ꯂꯣꯛꯇ, ꯍꯥꯏꯕꯗꯤ ꯌꯨꯝꯕꯥꯜꯂꯣꯟ ꯂꯝꯖꯤꯡꯒꯤ ꯇꯣꯉꯥꯟ ꯇꯣꯉꯥꯟꯕ ꯇꯥꯡꯀꯛꯁꯤꯡꯗ ꯑꯩꯅ ꯊꯝꯖꯈ꯭ꯔꯦ, ꯅꯨꯄꯤꯁꯤꯡꯒꯤ, ꯅꯨꯄꯥꯁꯤꯡꯒꯤ ꯑꯐ ꯐꯠꯇꯕ ꯀꯌꯥ ꯑꯃ ꯂꯩ꯫ ꯍꯥꯏꯔꯤꯕꯁꯤꯡ ꯑꯁꯤ ꯀꯔꯤ ꯇꯧꯔꯒꯗꯤ ꯑꯩꯈꯣꯏ ꯉꯥꯛꯊꯣꯛꯄ ꯌꯥꯏ ꯍꯥꯏꯕꯁꯤ ꯑꯩ ꯑꯌꯥꯝꯕ ꯀꯃꯦꯟꯗꯗꯤ ꯑꯗꯨꯃꯛ ꯊꯥꯖꯈ꯭ꯔꯕꯅꯤ, ꯑꯗꯨꯕꯨ ꯂꯥꯏꯚ ꯁ꯭ꯇ꯭ꯔꯤꯝꯗꯁꯨ ꯑꯩ ꯈꯤꯇꯪ ꯈꯔ ꯄꯟꯖꯈ꯭ꯔꯕꯅꯦ꯫ ꯑꯗꯨ ꯉꯁꯤ ꯑꯃꯨꯛꯀ ꯃꯌꯥꯝꯗ ꯈꯨꯗꯣꯜ ꯇꯝꯖꯒꯦ꯫ ꯇꯁꯦꯡꯅ ꯑꯩꯈꯣꯏ ꯃꯄꯨꯡ ꯑꯣꯏꯅ ꯅꯨꯄꯥꯒꯤ ꯐꯠꯇꯕ ꯂꯩꯕ ꯇꯥꯔꯒꯗꯤ, ꯅꯨꯄꯥꯒꯤ ꯗꯁꯥ ꯂꯥꯡꯐꯝ ꯑꯃꯗꯤ ꯃꯍꯥꯛꯀꯤ ꯗꯁꯥ ꯂꯥꯡꯐꯝ ꯍꯥꯏꯁꯤ ꯑꯩꯈꯣꯏ ꯃꯤꯑꯣꯏꯕꯒꯤ ꯄꯨꯟꯁꯤꯁꯤꯗꯤ ꯗꯁꯥ ꯑꯁꯤ ꯈꯔꯗꯤ ꯑꯗꯨꯝ ꯂꯩꯒꯅꯤ, ꯃꯔꯝꯗꯤ ꯑꯩꯈꯣꯏ ꯂꯥꯏꯕꯛ ꯂꯩꯔꯤꯕꯅꯤ꯫ ꯑꯩꯈꯣꯏ ꯃꯤꯄꯨꯝ ꯈꯨꯗꯤꯡꯃꯛꯇꯤ ꯑꯩꯈꯣꯏꯗ ꯂꯛ ꯑꯃꯗꯤ ꯂꯩꯒꯅꯤ, ꯃꯔꯝꯗꯤ ꯑꯩꯈꯣꯏ ꯂꯥꯏꯕꯛ ꯂꯩꯒꯅꯤ, ꯂꯥꯏꯕꯛ ꯑꯃꯃꯝꯗꯤ ꯂꯣꯏ ꯂꯩꯒꯅꯤ꯫ ꯑꯩꯈꯣꯏꯗ ꯂꯩꯔꯤꯕ ꯂꯛꯁꯦ ꯊꯦꯡꯕ ꯑꯣꯔ ꯉꯟꯕ ꯍꯥꯏꯕꯗꯨꯗꯤ ꯃꯥꯒꯤ ꯃꯥꯒꯤ ꯂꯩꯖꯒꯅꯦꯕ꯫ ꯑꯗꯣꯝꯗꯒꯤ ꯈꯖꯤꯛꯇꯪ ꯊꯩꯗꯣꯛꯆꯔꯦ ꯍꯥꯏꯔꯒ, ꯅꯨꯄꯥꯁꯤꯡꯅ ꯄꯣꯛꯂꯛꯄꯗꯒꯤ ꯍꯧꯅ ꯃꯥꯒꯤ ꯑꯐꯕ ꯑꯣꯏꯅꯕꯒꯤꯗꯃꯛꯇ, ꯃꯍꯥꯛꯀꯤ ꯆꯠꯂꯤꯕ ꯈꯣꯡꯆꯠ ꯈꯨꯗꯤꯡꯃꯛꯁꯤꯗ ꯑꯐꯕ ꯑꯣꯏꯅꯕꯒꯤꯗꯃꯛꯇ ꯑꯩꯈꯣꯏꯅ ꯀꯔꯤ ꯇꯧꯕ ꯌꯥꯏ ꯍꯥꯏꯕ ꯇꯥꯔꯒꯗꯤ, ꯃꯍꯥꯛꯅ ꯄꯣꯛꯄ ꯃꯇꯝꯗ ꯃꯃꯥꯗꯨꯅ ꯁꯦꯠꯈꯤꯕ ꯐꯅꯦꯛ ꯑꯁꯤ ꯃꯇꯝ ꯈꯨꯗꯤꯡꯃꯛꯇ ꯃꯉꯣꯟꯗ ꯊꯥꯒꯣꯟꯅꯕꯤꯔꯕ ꯇꯥꯔꯒꯗꯤ, ꯃꯇꯝ ꯈꯨꯗꯤꯡꯃꯛꯇ ꯃꯥꯒꯤ ꯗꯁꯥ ꯂꯥꯡꯐꯝ ꯑꯃꯗꯤ ꯑꯐꯕ ꯉꯥꯛꯇ ꯑꯣꯏꯒꯅꯤ ꯍꯥꯏꯕꯁꯤ, ꯐꯠꯇꯕ ꯈꯨꯗꯤꯡꯃꯛꯇꯣ ꯂꯣꯏꯅ ꯉꯥꯛꯊꯣꯛꯈꯤꯅꯤ ꯍꯥꯏꯕꯁꯤꯃ ꯊꯝꯖꯒꯦ꯫ ꯃꯊꯪꯗ, ꯅꯨꯄꯤꯁꯤꯡꯒꯤ ꯑꯐ ꯐꯠꯇꯕꯁꯤ ꯀꯔꯤ ꯇꯧꯔꯒꯗꯤ ꯀꯣꯛꯄ ꯌꯥꯕꯒꯤ ꯂꯝꯕꯤ ꯂꯩꯕꯒꯦ ꯍꯥꯏꯕꯒꯤ ꯃꯇꯥꯡꯗ ꯃꯌꯥꯝꯗ ꯈꯨꯗꯣꯜ ꯇꯝꯖꯒꯦ꯫ ꯅꯨꯄꯤꯁꯤꯡꯅ ꯑꯐꯕ ꯐꯠꯇꯕ ꯂꯩꯕꯁꯤ ꯃꯄꯨꯡ ꯑꯣꯏꯅ ꯑꯩꯈꯣꯏꯅ ꯊꯦꯡꯅꯔꯤꯁꯤ ꯃꯍꯥꯛꯅ ꯂꯩꯁꯥꯔꯤꯉꯩ ꯃꯇꯝ ꯍꯥꯏꯕ ꯇꯥꯔꯦ, ꯍꯥꯏꯕꯗꯤ ꯑꯉꯥꯡ ꯑꯣꯏꯔꯤꯉꯩꯗꯒꯤꯅ ꯂꯩꯁꯥꯔꯕ ꯃꯇꯝ ꯐꯥꯎꯕꯁꯤꯐꯥꯎ ꯑꯃꯗꯤ ꯌꯨꯝ ꯄꯥꯜꯂꯕ ꯃꯇꯝꯗꯒꯤꯅ ꯑꯍꯟ ꯑꯣꯏꯁꯤꯜꯂꯕ ꯃꯇꯝ ꯑꯁꯤ ꯐꯥꯎꯕꯗ ꯃꯍꯥꯛꯅ ꯊꯦꯡꯅꯒꯗꯧꯔꯤꯕ ꯑꯃꯗꯤ ꯃꯉꯣꯟꯗ ꯂꯩꯔꯤꯕ ꯗꯁꯥ ꯂꯥꯡꯐꯝꯁꯤꯡ ꯑꯁꯤ ꯀꯔꯤ ꯇꯧꯔꯒꯗꯤ ꯀꯣꯛꯄ ꯌꯥꯏ ꯍꯥꯏꯕꯅꯆꯤꯡꯕꯗꯨ ꯊꯝꯖꯒꯦ꯫ ꯆꯞ ꯃꯥꯟꯅꯩ, ꯑꯩꯈꯣꯏ ꯅꯤꯄꯥꯗ ꯂꯩꯔꯤꯕꯁꯤꯒ ꯆꯞ ꯃꯥꯟꯅꯩ꯫ ꯃꯍꯥꯛꯄꯨ ꯄꯣꯛꯄ ꯃꯇꯝꯗ ꯃꯃꯥꯅ ꯁꯦꯠꯈꯤꯕ ꯃꯍꯥꯛꯀꯤ ꯄꯣꯂꯦꯝ ꯏꯃꯥꯅ ꯁꯦꯠꯈꯤꯕ ꯐꯅꯦꯛ ꯑꯗꯨ ꯃꯇꯝ ꯈꯨꯗꯤꯡꯃꯛꯇ ꯊꯥꯒꯣꯟꯅꯔꯒ ꯂꯩꯕ ꯃꯇꯝꯗ, ꯃꯍꯥꯛꯅ ꯂꯩꯁꯥꯔꯤꯉꯩ ꯃꯇꯝ ꯐꯥꯎꯒꯤ ꯑꯣꯏꯅ ꯂꯩꯔꯝꯒꯗꯕ ꯗꯁꯥ ꯂꯥꯡꯇꯣꯡ ꯈꯨꯗꯤꯡꯃꯛꯁꯤꯡꯁꯤ ꯈ꯭ꯋꯥꯏꯗꯒꯤ ꯀꯣꯛꯀꯅꯤ ꯍꯥꯏꯕꯁꯤꯃ ꯊꯝꯖꯒꯦ꯫ ꯑꯃꯗꯤ ꯑꯩꯈꯣꯏꯅ ꯅꯨꯄꯤꯁꯤꯡ ꯑꯁꯤꯅ ꯃꯧ ꯑꯣꯏꯔꯕ ꯃꯇꯝꯗ ꯃꯍꯥꯛꯀꯤ ꯆꯥꯟꯅꯕ ꯆꯥꯟꯅꯗꯕ, ꯄꯛꯅꯕ ꯄꯛꯅꯗꯕ ꯔꯥꯁꯤꯗꯨ ꯑꯣꯏꯕ ꯌꯥꯏ, ꯑꯃꯗꯤ ꯅꯨꯃꯤꯠ ꯄꯛꯅꯔꯝꯕ ꯄꯛꯅꯔꯝꯗꯕ ꯑꯣꯏꯕ ꯌꯥꯏ꯫ ꯀꯔꯤꯒꯨꯝꯕ ꯀꯥꯟꯗ ꯃꯍꯥꯛꯀꯤ ꯃꯄꯨꯔꯣꯏꯕ ꯃꯄꯨꯟꯁꯤ ꯇꯦꯟꯈꯤꯕ ꯑꯣꯏꯕ ꯌꯥꯏ꯫ ꯈꯨꯗꯝ ꯑꯣꯏꯅ, ꯃꯄꯣꯛ ꯅꯨꯃꯤꯠ ꯃꯥꯟꯅꯕ ꯃꯇꯝꯗ ꯑꯌꯥꯝꯕꯅ ꯃꯄꯨꯔꯣꯏꯕꯁꯤ ꯃꯄꯨꯟꯁꯤ ꯇꯦꯟꯒꯜꯂꯤ, ꯌꯥꯝ ꯇꯣꯏꯅ ꯍꯥꯏꯒꯜꯂꯤ ꯑꯩꯈꯣꯏꯅ, ꯃꯁꯤ ꯄꯛꯅꯗꯦ ꯍꯥꯏꯕ꯫ ꯁꯤꯒꯨꯝꯕꯁꯤꯡꯁꯤ ꯀꯔꯤ ꯇꯧꯔꯒꯗꯤ ꯀꯣꯛꯀꯅꯤ ꯍꯥꯏꯕ ꯃꯇꯝꯗ, ꯅꯨꯄꯤꯒꯤ ꯃꯍꯥꯛꯀꯤ ꯂꯩꯁꯥ ꯇꯝꯂꯛꯄ ꯃꯇꯝ ꯍꯥꯏꯕ ꯇꯥꯔꯦ, ꯑꯩꯈꯣꯏꯅ ꯑꯍꯥꯟꯕ ꯊꯥꯒꯤ ꯔꯤꯇꯨ ꯂꯥꯛꯄ ꯃꯇꯝ ꯑꯁꯤꯗ ꯁꯦꯠꯈꯤꯕ ꯗ꯭ꯔꯦꯁ ꯑꯁꯤ ꯃꯇꯝ ꯈꯨꯗꯤꯡꯃꯛꯇ ꯃꯥꯅ ꯊꯥꯒꯣꯟꯅꯔꯒ ꯂꯩꯕ ꯃꯇꯝꯗ, ꯃꯍꯥꯛꯀꯤ ꯂꯩꯒꯗꯕ ꯗꯁꯥ ꯂꯥꯡꯇꯣꯡ ꯈꯨꯗꯤꯡꯃꯛꯇꯨ ꯃꯥꯅ ꯂꯣꯏꯅ ꯉꯥꯛꯊꯣꯛꯈꯤꯅꯤ꯫ ꯃꯁꯤ ꯑꯩꯅ ꯍꯥꯏꯔꯝꯕ ꯅꯠꯇꯦ, ꯃꯃꯥꯡꯉꯩ ꯑꯍꯜ ꯂꯃꯟꯁꯤꯡꯅ ꯊꯝꯕꯤꯔꯝꯕ ꯄꯥꯎꯇꯥꯛ ꯉꯥꯛꯇꯅꯤ꯫ ꯃꯁꯤ ꯑꯩꯈꯣꯏꯅ ꯈꯪꯍꯧꯗꯕꯗꯒꯤ ꯑꯃꯗꯤ ꯊꯧ ꯁꯥꯍꯧꯗꯕꯗꯒꯤ ꯑꯋꯥꯕ ꯇꯥꯕ ꯀꯌꯥ ꯑꯁꯤꯗꯒꯤ ꯉꯥꯛꯊꯣꯛꯀꯗꯕ ꯀꯌꯥꯗꯒꯤ ꯉꯥꯛꯊꯣꯛꯇꯗꯅ ꯑꯋꯥꯕ ꯇꯥꯈꯤꯕ ꯀꯌꯥ ꯑꯃꯁꯨ ꯑꯗꯨꯝ ꯑꯩꯈꯣꯏꯅ ꯊꯦꯡꯅꯔꯤꯕꯅꯤ꯫ ꯃꯔꯝ ꯑꯗꯨꯅ ꯌꯥꯔꯤꯕ ꯃꯈꯩꯗꯤ ꯑꯩꯈꯣꯏꯅ ꯃꯃꯥ ꯑꯣꯏꯕꯤꯁꯤꯡꯅ ꯍꯥꯏꯔꯤꯕꯁꯤꯡ ꯑꯁꯤ ꯃꯇꯝ ꯈꯨꯗꯤꯡꯃꯛꯇ ꯑꯩꯒꯤ ꯏꯆꯥ ꯅꯤꯄꯥ ꯑꯃꯗꯤ ꯏꯆꯥ ꯅꯨꯄꯤꯒꯤꯗꯃꯛꯇ ꯇꯧꯒꯗꯕ ꯗꯨꯁ ꯑꯦꯟ ꯗꯣꯟ ꯀꯌꯥꯁꯤꯡꯗꯨ ꯃꯄꯨꯡ ꯑꯣꯏꯅ ꯃꯃꯥ ꯑꯣꯏꯕꯤꯔꯤꯕꯁꯤꯡ ꯑꯃꯗꯤ ꯃꯃꯥ ꯑꯣꯏꯕꯤꯒꯗꯧꯔꯤꯕꯁꯤꯡꯅ ꯇꯉꯥꯏ ꯐꯗꯅ ꯃꯁꯤ ꯈꯪꯗꯕ ꯌꯥꯗ꯭ꯔꯦ ꯍꯥꯏꯗꯨꯅ ꯉꯁꯤꯒꯤ ꯕ꯭ꯂꯣꯒ ꯑꯁꯤꯗ ꯑꯗꯨꯃꯛ ꯄꯨꯁꯤꯟꯖꯔꯛꯄꯅꯤ꯫ ꯋꯥꯐꯝ ꯈꯔꯁꯤꯒ ꯂꯣꯏꯅꯅ ꯉꯁꯤꯒꯤ ꯇꯣꯄꯤꯛ ꯑꯁꯤ ꯃꯤꯌꯥꯝꯗ ꯇꯦꯟꯁꯤꯟꯖꯅꯕꯒꯤ ꯇꯥꯟꯖꯥꯗꯨ ꯂꯧꯖꯒꯦ꯫ ꯑꯩ ꯌꯥꯝ ꯁꯥꯡꯅ ꯃꯇꯝ ꯂꯧꯕ ꯐꯪꯖꯗ꯭ꯔꯦ꯫ ꯑꯉꯥꯡꯁꯤꯡꯁꯨ ꯁꯣꯝꯗ ꯑꯩꯒꯤ ꯃꯦꯇ꯭ꯔꯤꯛ ꯑꯦꯛꯖꯥꯝ ꯊꯥꯔꯤꯕ ꯑꯉꯥꯡꯁꯤꯡ, ꯃꯣꯏꯁꯤꯡꯗ ꯌꯥꯝ ꯆꯔꯥꯡ ꯈꯣꯏꯔꯥꯡꯅ ꯂꯩꯔꯝꯒꯗꯕ ꯀꯌꯥꯁꯤꯅ ꯃꯌꯥꯝꯗ ꯑꯩ ꯌꯥꯝ ꯁꯥꯡꯅ ꯋꯥ ꯉꯥꯡꯕꯁꯤ ꯉꯝꯖꯗ꯭ꯔꯦ꯫ ꯑꯗꯨꯅ ꯑꯦꯛꯖꯥꯝ ꯍꯦꯛ ꯂꯣꯏꯕꯒꯤꯗꯤ ꯇꯣꯉꯥꯟ ꯇꯣꯉꯥꯟꯕ ꯕ꯭ꯂꯣꯒ ꯀꯌꯥ ꯑꯃ ꯃꯤꯌꯥꯝꯒꯤꯗꯃꯛꯇ ꯄꯨꯗꯨꯅ ꯂꯥꯛꯆꯒꯗꯧꯔꯤꯕꯅꯤ꯫ ꯑꯗꯨꯅ ꯃꯄꯨꯡ ꯑꯣꯏꯅ ꯋꯥꯐꯝ ꯈꯔꯁꯤꯒ ꯂꯣꯏꯅꯅ ꯉꯁꯤꯒꯤꯗꯃꯛꯇꯗꯤ ꯌꯨꯝꯕꯥꯜꯂꯣꯟ ꯂꯝꯖꯤꯡꯒꯤ 23ꯁꯨꯕ ꯇꯥꯡꯀꯛꯁꯤ ꯃꯇꯥꯡ ꯑꯁ꯭ꯋꯥꯏꯗ ꯇꯦꯟꯁꯤꯟꯖꯅꯕꯒꯤ ꯇꯥꯟꯖꯥꯗꯨ ꯂꯧꯖꯒꯦ꯫ ꯃꯤꯠꯌꯦꯡ ꯇꯥꯕꯤꯔꯤꯕꯁꯤꯡꯅ ꯋꯥꯔꯧꯕꯤꯗꯅ ꯑꯩꯒꯤ ꯆꯦꯅꯦꯜ ꯑꯁꯤꯕꯨ ꯌꯨꯝꯕꯥꯜꯂꯣꯟ ꯂꯝꯖꯤꯡ ꯑꯁꯤꯗ ꯊꯝꯖꯔꯤꯕ ꯇꯣꯄꯤꯛ ꯀꯌꯥꯁꯤꯡꯒꯤ ꯄꯔꯤꯡ ꯅꯥꯏꯅ ꯃꯊꯪ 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 ꯑꯗꯨꯃꯛ ꯌꯦꯡꯕꯤꯌꯨ꯫ ꯃꯃꯥꯡꯗ ꯌꯦꯡꯕꯤꯍꯧꯗꯕ ꯀꯌꯥꯗꯨ ꯄ꯭ꯂꯦꯂꯤꯁꯇ ꯆꯪꯕꯤꯔꯦ ꯍꯥꯏꯔꯀꯥꯟꯗ ꯑꯗꯨꯃꯛ ꯌꯦꯡꯕꯤꯕ ꯐꯪꯕꯤꯒꯅꯤ꯫ ꯌꯨꯝꯕꯥꯜꯂꯣꯟ ꯂꯝꯖꯤꯡ ꯍꯥꯏꯅ ꯆꯪꯕꯤꯔꯒ ꯀꯥꯟꯗ ꯂꯣꯏꯅ ꯐꯪꯕꯤꯒꯅꯤ ꯍꯥꯏꯁꯤ ꯊꯝꯖꯒꯦ꯫ ꯉꯁꯤꯒꯤꯗꯃꯛꯇꯗꯤ ꯃꯤꯠꯌꯦꯡ ꯇꯥꯕꯤꯔꯤꯕ ꯈꯨꯗꯤꯡꯃꯛ ꯄꯣꯊꯥꯃꯤꯟꯅꯁꯤ ꯈꯪꯃꯤꯟꯅꯁꯤꯒꯤ ꯌꯨꯝꯕꯥꯜꯂꯣꯟ ꯂꯝꯖꯤꯡ ꯇꯤꯝꯅ ꯑꯃꯨꯛꯀꯁꯨ ꯍꯟꯅ ꯊꯥꯒꯠꯆꯕ ꯐꯣꯡꯗꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ ꯄꯨꯝꯅꯃꯛꯄꯨ꯫